ꯑꯣꯏꯒꯗꯧꯔꯤ ꯍꯩꯕꯣꯛꯁꯤꯡ ꯄꯨꯂꯤꯁ ꯑꯥꯎꯠꯄꯣꯁꯠꯀꯤ ꯄꯔꯁꯣꯅꯦꯜꯁꯤꯡꯅ ꯁꯅꯥ ꯀꯣꯅꯨꯡꯗ ꯌꯥꯝꯅ ꯀꯤꯔꯦ ꯍꯥꯏꯔꯕꯗꯒꯤ ꯏꯔꯥꯠ ꯏꯁꯣꯟ ꯄꯥꯡꯊꯣꯛꯈ꯭ꯔꯦ ꯂꯝꯗꯝ ꯑꯁꯤꯗ ꯑꯃꯨꯛꯇ ꯊꯣꯛꯇ꯭ꯔꯤꯕ ꯑꯗꯨꯒ ꯇꯥꯕꯗꯁꯨ ꯊꯥꯖꯕꯗꯤ ꯋꯥꯠꯂꯒꯁꯨ ꯑꯁꯦꯡꯕ ꯊꯣꯛꯄ ꯊꯧꯗꯣꯛ ꯑꯃ ꯑꯣꯏꯅ ꯃꯇꯝ ꯈꯔꯒꯤ ꯃꯃꯥꯡꯗꯒꯤ ꯍꯤꯌꯥꯡꯊꯥꯡꯒꯤ ꯍꯩꯕꯣꯛ ꯆꯤꯡꯊꯛꯇ ꯍꯥꯡꯗꯣꯛꯇꯨꯅ ꯂꯩꯔꯛꯂꯤꯕ ꯄꯨꯂꯤꯁ ꯑꯥꯎꯠꯄꯣꯁꯠꯀꯤ ꯄꯔꯁꯣꯅꯦꯜꯁꯤꯡꯅ ꯃꯈꯣꯏꯒꯤ ꯄꯣꯁꯠꯀꯤ ꯀꯦꯝꯄꯁꯇ ꯂꯩꯕ ꯂꯦꯇ꯭ꯔꯤꯟ ꯆꯪꯕꯗ ꯌꯥꯝꯅ ꯀꯤꯕ ꯐꯤꯚꯝ ꯑꯃ ꯃꯥꯌꯣꯛꯅꯔꯦ ꯍꯥꯏꯕꯒ ꯂꯣꯏꯅꯅ ꯃꯁꯛ ꯎꯕ ꯐꯪꯗꯕ ꯅꯨꯄꯤ ꯑꯃꯅ ꯀꯞ ꯂꯥꯎꯕꯒꯤ ꯈꯣꯟꯖꯦꯜꯅꯆꯤꯡꯕ ꯇꯥꯔꯦ ꯍꯥꯏꯗꯨꯅ ꯎꯇ꯭ꯔꯥ ꯁꯪꯂꯦꯟ ꯁꯅꯥ ꯀꯣꯅꯨꯡꯗ ꯂꯥꯛꯇꯨꯅ ꯋꯥꯀꯠꯅꯕꯗꯒꯤ ꯁꯅꯥ ꯀꯣꯅꯨꯡꯒꯤ ꯃꯥꯏꯆꯧ ꯄꯨꯔꯦꯜ ꯄ꯭ꯔꯣꯐꯦꯁꯔ ꯑꯦꯟ.ꯖꯤ. ꯀꯥꯡꯖꯤꯌꯥ ꯃꯉꯥꯡꯅ ꯂꯨꯆꯤꯡꯕ ꯇꯤꯝ ꯑꯃꯅ ꯄꯨꯂꯤꯁ ꯑꯥꯎꯠꯄꯣꯁꯠ ꯑꯁꯤꯗ ꯉꯁꯤ ꯅꯨꯃꯤꯗꯥꯡ ꯋꯥꯏꯔꯝ ꯆꯠꯇꯨꯅ ꯃꯊꯧ ꯇꯥꯕ ꯏꯔꯥꯠ ꯏꯁꯣꯟꯒꯤ ꯊꯧꯔꯝꯁꯤꯡ ꯌꯥꯎꯅ ꯂꯩꯊꯧꯁꯤꯡ ꯄꯥꯡꯊꯣꯛꯂꯨꯔꯦ ꯍꯥꯏꯔꯤ ꯑꯉꯛꯄ ꯊꯧꯗꯣꯛꯁꯤꯡꯒꯤ ꯃꯅꯨꯡꯗ ꯑꯃ ꯑꯣꯏꯔꯤꯕ ꯊꯧꯗꯣꯛꯁꯤꯒꯤ ꯃꯇꯥꯡꯗ ꯎꯇ꯭ꯔꯥ ꯁꯪꯂꯦꯟ ꯁꯅꯥ ꯀꯣꯅꯨꯡꯒꯤ ꯃꯥꯏꯆꯧ ꯄꯨꯔꯦꯜ ꯄ꯭ꯔꯣꯐꯦꯁꯔ ꯑꯦꯟ.ꯖꯤ. ꯀꯥꯡꯖꯤꯌꯥ ꯃꯉꯥꯡꯅ ꯍꯥꯏ ꯍꯩꯕꯣꯛꯁꯤꯡ ꯄꯨꯂꯤꯁ ꯑꯥꯎꯠꯄꯣꯁꯠ ꯑꯁꯤ ꯈꯨꯠꯂꯥꯏ ꯄꯥꯏꯕ ꯄꯨꯂꯤꯁ ꯄꯔꯁꯣꯅꯦꯜ ꯀꯨꯟ ꯂꯩꯕꯅꯤ ꯃꯈꯣꯏꯒꯤ ꯄꯨꯂꯤꯁ ꯑꯥꯎꯠꯄꯣꯁꯠ ꯂꯩꯔꯤꯕ ꯃꯐꯝ ꯑꯁꯤꯒ ꯆꯍꯤ ꯈꯨꯗꯤꯡꯒꯤ ꯁꯅꯥ ꯀꯣꯅꯨꯡꯒꯤ ꯃꯁꯤꯜ ꯑꯃ ꯑꯣꯏꯔꯛꯂꯤꯕ ꯆꯩꯔꯥꯎꯕ ꯅꯨꯃꯤꯠ ꯈꯨꯗꯤꯡꯒꯤ ꯃꯁꯤꯒꯤ ꯃꯥꯡꯑꯣꯏꯅꯕ ꯅꯨꯃꯤꯠꯇ ꯁꯤꯡꯊꯦꯛ ꯁꯤꯡꯊꯥꯕ ꯑꯃꯁꯨꯡ ꯁꯤꯡꯁꯠꯄꯒꯤ ꯊꯧꯔꯝꯁꯤꯡ ꯄꯥꯡꯊꯣꯔꯛꯂꯤꯕ ꯍꯩꯕꯣꯛꯁꯤꯡꯒꯤ ꯊꯔꯣꯏ ꯂꯣꯛꯈꯥꯏꯗꯨꯅ ꯈꯪꯅꯔꯤꯕ ꯃꯐꯝ ꯑꯁꯤꯒ ꯅꯛꯅꯅ ꯂꯩꯕꯅꯤ ꯁꯅꯥ ꯀꯣꯅꯨꯡꯒꯤ ꯃꯥꯏꯀꯩꯗꯒꯤ ꯆꯍꯤ ꯈꯨꯗꯤꯡꯒꯤ ꯇꯧꯐꯗ꯭ꯔꯕ ꯆꯩꯔꯥꯎꯕꯒ ꯃꯔꯤ ꯂꯩꯅꯕ ꯊꯧꯔꯝ ꯑꯁꯤ ꯂꯦꯞꯇꯅ ꯄꯥꯡꯊꯣꯛꯇꯨꯅ ꯂꯥꯛꯄꯗꯒꯤ ꯊꯔꯣꯏ ꯂꯣꯛ ꯑꯁꯤꯒ ꯇꯥꯏꯅꯅ ꯂꯩꯔꯤꯕ ꯄꯨꯂꯤꯁ ꯑꯥꯎꯠꯄꯣꯁꯠ ꯑꯁꯤꯒꯤ ꯄꯔꯁꯣꯅꯦꯜꯁꯤꯡꯒꯁꯨ ꯁꯛꯈꯪ ꯃꯥꯏꯈꯪꯅꯔꯛꯈꯤ ꯄꯨꯂꯤꯁ ꯄꯔꯁꯣꯅꯦꯜꯁꯤꯡ ꯑꯁꯤꯒꯤ ꯃꯥꯏꯀꯩꯗꯒꯤ ꯐꯥꯎꯕ ꯁꯤꯡꯊꯦꯛ ꯁꯤꯡꯊꯥꯕ ꯑꯃꯁꯨꯡ ꯁꯤꯡꯁꯠꯄꯒꯤ ꯊꯧꯔꯝꯒ ꯃꯔꯤ ꯂꯩꯅꯅ ꯁꯣꯁꯤꯌꯦꯜ ꯁꯔꯚꯤꯁꯅꯆꯤꯡꯕꯁꯨ ꯇꯧꯕꯤꯗꯨꯅ ꯂꯥꯛꯈꯤ ꯑꯗꯨꯕꯨ ꯏꯈꯪ ꯈꯪꯍꯧꯗꯅ ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗ ꯄꯨꯂꯤꯁ ꯑꯥꯎꯠꯄꯣꯁꯠ ꯑꯁꯤꯒꯤ ASI ꯅꯟꯗꯣ ꯀꯧꯕ ꯑꯣꯐꯤꯁꯔ ꯑꯃꯒ ꯑꯇꯣꯞꯄ ꯄꯔꯁꯣꯅꯦꯜ ꯑꯃꯒ ꯎꯇ꯭ꯔꯥ ꯁꯪꯂꯦꯟ ꯁꯅꯥ ꯀꯣꯅꯨꯡꯗ ꯂꯥꯛꯇꯨꯅ ꯃꯈꯣꯏꯅ ꯑꯥꯎꯠꯄꯣꯁꯠ ꯑꯁꯤꯒꯤ ꯀꯦꯝꯄꯁ ꯃꯅꯨꯡꯗ ꯑꯌꯨꯛ ꯅꯨꯡꯊꯤꯜ ꯑꯃꯗꯤ ꯅꯨꯃꯤꯗꯥꯡ ꯈꯛꯇꯅ ꯃꯥꯌꯣꯛꯅꯔꯤꯕ ꯐꯤꯚꯝꯁꯤꯡ ꯑꯗꯨꯒꯤ ꯃꯇꯥꯡꯗ ꯋꯥꯔꯤ ꯂꯤꯔꯛꯈꯤ ꯂꯣꯏꯅꯅ ꯊꯧꯗꯣꯛꯁꯤꯡ ꯑꯗꯨ ꯑꯥꯎꯠꯄꯣꯁꯠ ꯑꯁꯤꯒꯤ ꯄꯨꯂꯤꯁ ꯄꯔꯁꯣꯅꯦꯜꯁꯤꯡꯅ ꯃꯈꯥ ꯇꯥꯅ ꯃꯥꯌꯣꯛꯅꯗꯅꯕ ꯃꯊꯧ ꯇꯥꯕ ꯊꯕꯛꯁꯤꯡ ꯄꯥꯡꯊꯣꯛꯄꯤꯅꯕ ꯍꯥꯏꯖꯔꯛꯈꯤ ꯍꯥꯏꯔꯤ ꯂꯣꯏꯅꯅ ꯑꯥꯎꯠꯄꯣꯁꯠ ꯑꯁꯤꯒꯤ ꯄꯨꯂꯤꯁ ꯄꯔꯁꯣꯅꯦꯜꯁꯤꯡꯅ ꯃꯈꯣꯏꯒꯤ ꯀꯦꯝꯄꯁ ꯃꯅꯨꯡꯗ ꯂꯩꯔꯤꯕ ꯂꯦꯇ꯭ꯔꯤꯟ ꯆꯪꯕ ꯈꯨꯗꯤꯡꯗ ꯊꯦꯡꯅꯕ ꯐꯤꯚꯝ ꯑꯃꯁꯨꯡ ꯑꯌꯨꯛ ꯅꯨꯡꯊꯤꯜ ꯑꯃꯗꯤ ꯅꯨꯃꯤꯗꯥꯡꯒꯤ ꯃꯇꯝꯗꯁꯨ ꯀꯦꯝꯄꯁ ꯑꯁꯤꯗ ꯂꯩꯔꯤꯕ ꯁꯪꯒꯤ ꯕꯦꯔꯦꯟꯗꯥꯅꯆꯤꯡꯕꯗꯁꯨ ꯃꯥꯌꯣꯛꯅꯕ ꯐꯤꯚꯝꯁꯤꯡ ꯑꯁꯤ ꯊꯥ ꯑꯃꯔꯣꯝꯒꯤ ꯃꯃꯥꯡꯗꯒꯤ ꯊꯦꯡꯅꯔꯛꯂꯕꯅꯤ ꯍꯥꯏꯅꯁꯨ ꯐꯣꯡꯗꯣꯔꯛꯈꯤ ꯍꯥꯏꯔꯤ ꯄꯨꯂꯤꯁ ꯄꯔꯁꯣꯅꯦꯜꯁꯤꯡ ꯑꯁꯤꯅ ꯋꯥꯐꯝꯁꯤꯡ ꯑꯁꯤ ꯐꯣꯡꯗꯣꯛꯂꯗꯨꯅ ꯌꯥꯝꯅ ꯀꯤꯔꯦ ꯍꯥꯏꯔꯕꯗꯒꯤ ꯉꯁꯤ ꯅꯨꯃꯤꯗꯥꯡ ꯋꯥꯏꯔꯝ ꯃꯍꯥꯛꯅ ꯂꯨꯆꯤꯡꯕ ꯇꯤꯝ ꯑꯃꯅ ꯃꯔꯨꯇꯤ ꯖꯤꯞꯁꯤ ꯑꯃꯒ ꯕꯣꯂꯦꯔꯣ ꯑꯃꯒꯗ ꯃꯤꯑꯣꯏ 11 ꯆꯠꯇꯨꯅ ꯀꯦꯝ ꯑꯁꯤꯗ ꯇꯧꯐꯝ ꯊꯣꯛꯄ ꯂꯥꯏꯁꯣꯟ ꯏꯁꯣꯟꯒꯤ ꯊꯧꯔꯝꯁꯤꯡ ꯄꯥꯡꯊꯣꯛꯂꯨꯈꯤ ꯍꯥꯏꯔꯤ ꯂꯥꯏꯒꯤ ꯊꯧꯔꯝ ꯑꯁꯤ ꯌꯥꯆꯪꯂꯛꯄ ꯃꯇꯝꯗ ꯇꯧꯒꯗꯕꯅ ꯉꯁꯤ ꯅꯨꯡꯊꯤꯜ ꯄꯨꯡ 7:15 ꯔꯣꯝ ꯇꯥꯔꯛꯄꯗꯒꯤ ꯍꯧꯔꯒ ꯌꯥꯆꯪꯂꯛꯄ ꯃꯇꯝꯗ ꯂꯣꯏꯁꯤꯟꯈꯤ ꯃꯍꯥꯛꯀꯤ ꯇꯤꯝ ꯑꯗꯨꯅ ꯁꯅꯥ ꯀꯣꯅꯨꯡꯒꯤ ꯂꯩꯐꯝ ꯂꯥꯛꯄ ꯗꯦꯕꯦꯟ ꯈꯨꯔꯥꯏꯂꯥꯛꯄꯝ ꯔꯥꯏꯀꯨꯃꯥꯔ ꯎꯇ꯭ꯔꯥ ꯁꯪꯂꯦꯟꯒꯤ ꯄꯕ꯭ꯂꯤꯁꯤꯇꯤ ꯁꯦꯀ꯭ꯔꯦꯇꯔꯤ ꯂꯥꯏꯁ꯭ꯔꯝ ꯄꯩꯔꯩꯇꯣꯟ ꯑꯃꯁꯨꯡ ꯌꯥꯏꯁ꯭ꯀꯨꯜ ꯂꯥꯛꯄꯅꯆꯤꯡꯕ ꯃꯤꯑꯣꯏꯁꯤꯡ ꯌꯥꯎꯈꯤ ꯑꯗꯨꯒ ꯏꯔꯩ ꯏꯁꯣꯟꯒꯤ ꯊꯧꯔꯝꯁꯤꯡ ꯄꯥꯡꯊꯣꯛꯅꯕꯒꯤꯗꯃꯛ ꯑꯃꯥꯏꯕ ꯑꯅꯤ ꯑꯃꯁꯨꯡ ꯂꯩꯊꯧꯒꯤꯗꯃꯛ ꯃꯥꯏꯕꯝ ꯑꯊꯧꯕ ꯈꯨꯃꯟꯁꯨ ꯌꯥꯎꯈꯤ ꯍꯥꯏꯔꯤ ꯉꯁꯤꯃꯛꯁꯨ ꯃꯍꯥꯛꯅ ꯂꯨꯆꯤꯡꯕ ꯇꯤꯝ ꯑꯁꯤꯅ ꯊꯧꯔꯝ ꯑꯁꯤꯒꯤꯗꯃꯛ ꯑꯥꯎꯠꯄꯣꯁꯠ ꯑꯁꯤꯗ ꯆꯪꯁꯤꯜꯂꯨꯕ ꯃꯇꯝꯗ ꯄꯨꯂꯤꯁ ꯄꯔꯁꯣꯅꯦꯜꯁꯤꯡ ꯑꯗꯨꯅ ꯉꯁꯤ ꯅꯨꯡꯊꯤꯜꯃꯛꯇꯗꯁꯨ ꯅꯨꯄꯤ ꯑꯃꯅ ꯀꯞ ꯂꯥꯎꯕꯒꯤ ꯈꯣꯟꯖꯦꯜꯁꯤꯡ ꯇꯣꯉꯥꯟꯕ ꯀꯥꯗ ꯂꯩꯕ ꯃꯈꯣꯏꯒꯤ ꯄꯔꯁꯣꯅꯦꯜ ꯑꯅꯤꯅ ꯇꯥꯈꯤ ꯇꯥꯕꯗꯒꯤ ꯊꯣꯛꯇꯨꯅ ꯌꯦꯡꯂꯨꯕꯗ ꯀꯅꯥꯃꯠꯇꯗꯤ ꯂꯩꯔꯝꯈꯤꯗꯦ ꯂꯣꯏꯅꯅ ꯄꯣꯁꯠ ꯑꯁꯤꯒꯤ ꯁꯟꯇ꯭ꯔꯤꯅ ꯐꯥꯎꯕ ꯅꯨꯄꯤ ꯑꯃꯠꯇ ꯂꯥꯛꯄ ꯂꯩꯇꯦ ꯍꯥꯏꯔꯛꯈꯤ ꯍꯥꯏꯔꯤ ꯃꯥꯏꯆꯧ ꯄꯨꯔꯦꯜ ꯑꯁꯤꯅ ꯃꯈꯥ ꯇꯥꯅ ꯄꯥꯎꯆꯦ ꯑꯁꯤꯗ ꯍꯥꯏ ꯄꯨꯂꯤꯁ ꯄꯔꯁꯣꯅꯦꯜꯁꯤꯡ ꯑꯗꯨꯅ ꯂꯦꯇ꯭ꯔꯤꯟ ꯆꯪꯕ ꯈꯨꯗꯤꯡꯗ ꯂꯦꯇ꯭ꯔꯤꯟꯒꯤ ꯃꯃꯥꯡ ꯑꯣꯏꯔꯞꯅ ꯐꯤꯃꯨ ꯁꯦꯠꯄꯤ ꯅꯨꯄꯤ ꯑꯃ ꯍꯦꯛꯇ ꯂꯩꯔꯝꯕ ꯊꯦꯡꯅꯈꯤ ꯑꯗꯨꯕꯨ ꯉꯥꯏꯍꯥꯛ ꯂꯩꯔꯒꯗꯤ ꯍꯦꯛꯇ ꯃꯥꯡꯈꯤ ꯐꯤꯚꯝꯁꯤꯡ ꯑꯁꯤꯗꯒꯤ ꯄꯔꯁꯣꯅꯦꯜꯁꯤꯡ ꯑꯁꯤꯅ ꯂꯦꯇ꯭ꯔꯤꯟ ꯆꯪꯕ ꯃꯇꯝꯗ ꯃꯥꯏꯈꯦꯠ ꯑꯃꯗꯤ ꯇꯣꯔꯆ ꯂꯥꯏꯠ ꯐꯥꯎꯕ ꯄꯥꯏꯗꯨꯅ ꯆꯪꯕꯒꯤ ꯃꯊꯛꯇ ꯄꯔꯁꯣꯅꯦꯜ ꯑꯃꯅ ꯑꯃꯕꯨ ꯉꯥꯛ ꯁꯦꯟꯕꯒꯤ ꯊꯕꯛꯁꯤꯡ ꯆꯪꯗꯨꯅ ꯂꯩꯔꯛꯈꯤꯕꯅꯤꯁꯨ ꯍꯥꯏꯔꯤ ꯐꯤꯚꯝ ꯑꯁꯤꯗꯒꯤ ꯉꯁꯤ ꯄꯥꯡꯊꯣꯛꯈꯤꯕ ꯂꯥꯏꯒꯤ ꯊꯧꯔꯝ ꯑꯗꯨ ꯇꯣꯉꯥꯟꯕ ꯄꯣꯠꯂꯝ ꯃꯆꯜ 193 ꯄꯨꯟꯁꯤꯟꯗꯨꯅ ꯁꯦꯝꯕ ꯂꯥꯏ ꯈꯖꯝ ꯍꯥꯏꯅ ꯈꯪꯅꯕ ꯄꯣꯠꯂꯝ ꯑꯃ ꯑꯥꯎꯠꯄꯣꯁꯠ ꯑꯁꯤꯒꯤ ꯃꯅꯨꯡ ꯑꯃꯗꯤ ꯑꯀꯣꯏꯕꯗ ꯆꯥꯏꯊꯣꯛꯄꯒ ꯂꯣꯏꯅꯅ ꯇꯧꯐꯝ ꯊꯣꯛꯄ ꯂꯥꯏꯒꯤ ꯊꯧꯔꯝꯁꯤꯡ ꯄꯥꯡꯊꯣꯛꯈꯤꯕꯅꯤ ꯍꯥꯏꯔꯤ ꯍꯥꯏꯔꯤꯕ ꯂꯥꯏꯒꯤ ꯊꯧꯔꯝꯁꯤꯡ ꯑꯁꯤ ꯄꯥꯡꯊꯣꯛꯄꯗꯒꯤ ꯑꯥꯎꯠꯄꯣꯁꯠ ꯑꯁꯤꯒꯤ ꯄꯔꯁꯣꯅꯦꯜꯁꯤꯡꯅ ꯑꯀꯤ ꯑꯈꯪ ꯄꯣꯛꯍꯜꯂꯝꯕ ꯅꯨꯄꯤ ꯑꯃꯒꯤ ꯐꯤꯚꯝ ꯑꯗꯨ ꯃꯐꯝ ꯑꯗꯨ ꯊꯥꯗꯣꯛꯇꯨꯅ ꯆꯠꯇꯕ ꯌꯥꯔꯛꯇꯕꯗꯒꯤ ꯇꯞꯅ ꯊꯣꯡꯒꯥꯜꯂꯣꯝꯗ ꯆꯠꯈꯤ ꯃꯝꯁꯤꯜꯂꯛꯂꯕ ꯃꯇꯝ ꯑꯣꯏꯔꯕꯁꯨ ꯊꯧꯔꯝ ꯑꯗꯨꯒ ꯃꯔꯤ ꯂꯩꯅꯅ ꯔꯦꯀꯣꯔꯗ ꯇꯥꯍꯧꯈꯤꯕ ꯚꯤꯗꯤꯑꯣ ꯑꯃꯁꯨꯡ ꯐꯣꯇꯣꯁꯤꯡ ꯂꯩꯔꯤ ꯐꯣꯇꯣ ꯑꯃꯗꯗꯤ ꯅꯨꯄꯤ ꯑꯃꯒꯤ ꯐꯤꯚꯝ ꯑꯗꯨ ꯇꯨꯡꯂꯣꯝꯗꯒꯤ ꯅꯝꯕꯗ ꯃꯍꯥꯛꯀꯤ ꯃꯁꯥꯗꯨ ꯑꯃꯨꯕ
फिजोल ngakta setlambadagi angang bo irakpasu yorokhi hairi haibok singi outpost asigi personnel singna mayok nare hairiba akiba amasung masibo kokhanabani haiduna laigi tharom pangthok lore haibasigi matangda pauksi esina oirakliba phiba madu karidagi no haiba yauna hangkiba wang singi pakhumda maisau purel asina hai haibok singakta MLA amagi maming palladuna makna lusingba miyoi singna singdol singthak asibu miyamgi attraction pokhanabani haiduna temkhai khotkai duna singbat sagalakpa sing aduna maram oiduna haibok leima monsangbigi khubam solamgadra khali maduna maram oiduna laidembi asina maki khubamga naknana leiba mafam singda safonglapu oigani hainasu fongdorakhi haina pausna makhatana fongdorakli